ꯂꯣꯟꯕꯤꯒꯅꯨ꯫ ꯕꯥ! ꯃꯃꯤꯠ ꯑꯃꯨꯛ ꯂꯣꯟꯈ꯭ꯔꯦꯅꯦ, ꯕꯥ! ꯑꯌꯥ! ꯃꯁꯥ ꯅꯨꯡꯉꯥꯏꯇꯦ, ꯃꯁꯥ ꯅꯨꯡꯉꯥꯏꯇꯦ, ꯏꯆꯥꯁꯦ, ꯃꯁꯥ ꯅꯨꯡꯉꯥꯏꯇꯦ, ꯁꯥꯏ꯫ ꯃꯁꯥ ꯁꯥꯏ ꯎꯔꯦꯗꯅ, ꯃꯃꯥꯏꯒꯁꯦ ꯄꯤꯛꯇ꯭ꯔꯨ ꯄꯤꯛꯁꯟꯈ꯭ꯔꯦ, ꯑꯗꯨꯒ ꯆꯥꯛꯀ ꯌꯥꯝ ꯆꯥꯗꯦ ꯃꯥ꯫ ꯈꯔꯒ ꯆꯥꯕ ꯐꯠꯇꯕꯁꯤꯒ ꯏꯁꯣꯔꯁꯤꯅ ꯅꯥꯍꯜꯂꯦ꯫ ꯑꯉꯥꯡꯅꯤꯅ ꯑꯃꯨꯛ ꯅꯥ, ꯑꯃꯨꯛ ꯐ, ꯑꯃꯨꯛ ꯑꯗꯨꯃꯥꯏꯅ ꯇꯧꯗꯣꯏꯅꯦꯕꯀꯣ꯫ ꯁꯨꯃꯥꯏꯅ ꯇꯧꯔ ꯆꯥꯎꯔꯛꯇꯣꯏꯅꯦꯕꯀꯣ꯫ ꯃꯌꯥꯝ, ꯅꯣꯡ ꯅꯤꯅꯤ ꯐꯥꯔꯦ ꯃꯉꯥꯜ ꯅꯨꯄꯤ ꯃꯁꯥ ꯉꯝꯗꯕ, ꯑꯍꯤꯡꯒ ꯇꯨꯝꯗꯕꯀꯣ꯫ ꯑꯗꯣ ꯑꯩ ꯑꯗꯨꯝ ꯍꯤꯗꯥꯛꯁꯦ ꯄꯤꯖꯕ ꯍꯥꯟꯅꯒꯤ ꯂꯩꯕꯗꯣ ꯑꯃꯨꯛꯀ ꯗꯣꯛꯇꯔ ꯌꯦꯡꯉꯒ ꯆꯥꯗ꯭ꯔꯗꯤ ꯌꯥꯔꯔꯣꯏ꯫ ꯑꯗꯨꯅ ꯗꯣꯛꯇꯔ ꯆꯠꯀꯦꯅ ꯇꯧꯔꯤꯅꯤ꯫ ꯃꯉꯥꯜ ꯅꯨꯄꯤ ꯇꯨꯝꯗꯦ, ꯑꯣꯏ꯫ ꯀꯌꯥꯝ ꯋꯥꯏ ꯑꯉꯥꯡꯁꯦ, ꯈꯪꯉꯕ ꯃꯌꯥꯝ? ꯑꯗꯨꯅ ꯃꯌꯥꯝ, ꯑꯩ ꯍꯧꯖꯤꯛ ꯗꯣꯛꯇꯔ ꯆꯠꯂꯨꯒꯦ ꯇꯧꯔꯤꯅꯤ꯫ ꯁꯤꯗ ꯑꯅꯛꯄꯗ ꯂꯩꯕꯗꯣ ꯆꯠꯂꯨꯔꯁꯤ ꯂꯥꯛꯑꯣ ꯃꯆꯥꯀꯣ꯫ ꯐꯗꯣꯏꯅꯤꯀꯣ꯫ ꯑꯩꯈꯣꯏ ꯗꯣꯛꯇꯔ ꯃꯐꯝꯁꯦ ꯑꯅꯛꯄ ꯃꯐꯝꯗꯅꯦꯕꯀꯣ ꯃꯌꯥꯝ꯫ ꯑꯅꯛꯄ ꯃꯐꯝꯗ ꯑꯣꯏꯕꯅꯤꯅ ꯑꯩꯁꯨ ꯑꯗꯨꯝ ꯐꯤ ꯍꯣꯡꯗꯣꯛꯄꯒ ꯍꯣꯡꯗꯣꯔꯛꯇ꯭ꯔꯦ꯫ ꯀꯩꯒꯤꯅꯣ ꯍꯥꯏꯕꯗ ꯑꯉꯥꯡ ꯌꯥꯝ ꯀꯞꯄꯤ, ꯃꯉꯥꯜꯂꯩꯕꯤꯁꯦ ꯃꯁꯥ ꯅꯨꯡꯉꯥꯏꯇꯕꯒꯤꯀꯣ꯫ ꯑꯗꯨꯒꯩꯗꯤ ꯗꯣꯛꯇꯔꯅ ꯍꯤꯗꯥꯛ ꯄꯤꯔꯛꯑꯦꯕꯀꯣ꯫ ꯍꯤꯗꯥꯛ ꯆꯥꯔꯕ ꯃꯇꯨꯡꯗꯁꯨꯅꯦ ꯀꯥꯟꯅꯗ꯭ꯔꯦ꯫ ꯍꯥꯏꯕꯗꯤ ꯃꯥꯒꯤ ꯃꯀꯨꯞꯁꯦ ꯐꯨꯗꯣꯔꯛꯑꯦꯕ, ꯍꯨꯃꯥꯡ ꯕꯤꯔ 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 ꯁꯧꯕ ꯃꯁꯥꯁꯤꯒꯀꯣ꯫ ꯑꯗꯨꯅꯅꯦ ꯃꯀꯨꯞꯁꯦ ꯄꯨꯔꯥ ꯐꯨꯗꯣꯔꯛꯑꯦ꯫ ꯐꯨꯗꯣꯔꯛꯄꯗꯒꯤ ꯑꯃꯨꯛꯀ ꯑꯃꯨꯛ ꯗꯣꯛꯇꯔꯗ ꯆꯠꯄꯅꯤ꯫ ꯃꯣꯏ ꯍꯤꯗꯥꯛꯇꯣ ꯆꯥꯔꯒ ꯆꯥꯁꯤ ꯍꯥꯏꯔ ꯆꯥꯔꯔꯣꯏ ꯍꯥꯏꯔ ꯍꯥꯏꯅꯀꯣ ꯍꯪꯕꯒꯤ ꯑꯃꯨꯛ꯫ ꯑꯗꯨꯒꯩꯗꯤ ꯀꯃꯥꯏꯅ ꯇꯧꯕ ꯍꯥꯏꯅ ꯗꯣꯛꯇꯔꯗ ꯆꯠꯄꯅꯦ꯫ ꯑꯗꯣ ꯃꯀꯨꯞ ꯐꯨꯗꯣꯔꯛꯄꯒꯤ ꯌꯦꯡꯉꯣ ꯁꯤꯗꯤꯀꯣ꯫ ꯑꯗꯣ ꯃꯥꯁꯦ ꯄꯨꯔꯥ ꯔꯨꯝꯁꯦ ꯄꯨꯔꯥ ꯃꯩ ꯍꯧꯅ ꯁꯥꯏꯌꯦꯕꯀꯣ꯫ ꯃꯌꯥꯝ, ꯑꯗꯨꯒ ꯃꯉꯥꯜꯂꯩꯕꯤꯁꯦ ꯅꯣꯡ ꯅꯤꯅꯤ ꯍꯨꯝꯅꯤ ꯍꯣꯠꯅꯔꯕ ꯃꯇꯨꯡꯗ ꯃꯥ ꯃꯀꯨꯞ ꯐꯨꯗꯣꯔꯛꯑꯦ꯫ ꯐꯨꯗꯣꯔꯛꯄ ꯃꯇꯨꯡꯗꯀꯣ ꯑꯩꯁꯦ ꯏꯁꯥ ꯉꯝꯃꯛꯇ꯭ꯔꯦꯕꯀꯣ꯫ ꯑꯗꯨꯒ ꯑꯩ ꯁꯣꯔ ꯍꯣꯟꯕ ꯋꯥꯕꯗꯒꯤ ꯑꯩꯁꯦ ꯂꯥꯛꯑꯦ ꯍꯣꯁꯄꯤꯇꯥꯜꯗ꯫ ꯑꯗꯨꯒ ICUꯗꯩ ꯊꯣꯔꯛꯄꯅꯤ ꯁꯤꯅ꯫ ꯏꯆꯥꯁꯦ ꯅꯣꯡꯃꯇꯪ ꯊꯥꯗꯣꯛꯇꯕꯗꯣ ꯊꯥꯗꯣꯛꯑꯝꯃꯒ ICU ꯆꯪꯉꯒ ꯑꯩꯅ ꯅꯣꯡꯃ ꯂꯩꯔꯛꯄꯗ ꯑꯩꯅ ꯋꯥꯈꯤꯕ, ꯑꯩꯅ ꯈꯟꯈꯤꯕ, ꯑꯩꯅ ꯀꯞꯈꯤꯕ ꯃꯌꯥꯝꯗꯣ꯫ ꯑꯗꯣ ꯃꯥꯅ, ꯑꯩꯅ ICUꯗ ꯊꯣꯔꯛꯄꯗ ꯃꯥ ꯁꯨꯃꯥꯏꯅ ꯇꯨꯝ ꯂꯩꯔꯝꯃꯦ꯫ ꯃꯄꯥꯒ ꯃꯥꯒ ꯔꯨꯝ ꯂꯧꯔꯒ ꯂꯩꯔꯝꯃꯦꯕ ꯃꯌꯥꯝ꯫ ꯑꯩꯅ ꯃꯥ ꯎꯕꯁꯦ ꯋꯥꯈꯜꯁꯦ ꯈꯤꯇꯪꯇ ꯑꯣꯏꯁꯨ ꯅꯨꯡꯉꯥꯏꯔꯦ ꯏꯆꯥꯁꯦ ꯎꯕꯗꯒꯀꯣ꯫ ꯅꯨꯅꯨ, ꯅꯨꯡꯁꯤꯕꯅ ꯑꯉꯥꯡꯅꯦ ꯅꯁꯨ꯫ ꯅꯨꯅꯨ꯫ ꯍꯥꯒꯤꯁ ꯁꯦꯠꯄꯤꯗ꯭ꯔꯤ ꯀꯩꯅꯣ, ꯍꯥꯒꯤꯁ ꯃꯌꯥꯝ ꯂꯩꯔꯒ꯫ ꯅꯨꯡꯁꯤꯠ ꯅꯨꯡꯁꯥ ꯆꯪꯗꯅ ꯁꯦꯠꯄꯤꯗ꯭ꯔꯤ꯫ ꯏꯁꯤꯡ ꯑꯁꯥꯕꯁꯨ ꯌꯥꯎꯗ꯭ꯔꯕꯣ ꯑꯝꯇ? ꯃꯌꯥꯝ ꯂꯩ ꯏꯁꯤꯡ ꯑꯁꯥꯕ ꯂꯩ, ꯁꯥꯕꯣꯟ꯫ ꯁꯥꯕꯣꯟ ꯁꯥꯕꯣꯟ ꯇꯧꯕ꯭ꯔꯥ ꯌꯦꯡꯒꯦ꯫ ꯇꯧꯏ꯫ ꯁꯦꯝꯃꯣ, ꯁꯤ ꯁꯦꯝꯃꯣ꯫ ꯆꯥꯃꯁ 3 ꯍꯥꯞꯄꯣ꯫ ꯀꯩ ꯍꯥꯏꯔꯛꯀꯦ? ꯀꯩ ꯍꯥꯏꯔꯛꯇꯣꯔꯤ? ꯀꯨꯏꯅ ꯄꯨꯟꯁꯤꯔꯣꯏ ꯍꯥꯏꯔꯦ꯫ ꯅꯪꯗꯤ ꯍꯪꯗ꯭ꯔꯣ ꯗꯣꯛꯇꯔꯗ? ꯗꯣꯛꯇꯔꯗꯣ ꯊꯣꯛꯈ꯭ꯔꯦ꯫ ꯅꯪ ꯍꯪꯍꯧꯗ꯭ꯔꯕꯗꯣ? ꯀꯔꯤ? ꯍꯪꯕꯒ ꯂꯩꯇ꯭ꯔꯕ? ꯍꯪꯉꯦꯕ꯫ ꯅꯪ ꯀꯩꯅꯣ ꯇꯧꯕ ꯆꯠꯀꯦ, ꯁꯣꯅꯣꯒ꯭ꯔꯥꯐꯤ꯫ ꯑꯩꯅ ꯑꯉꯥꯡ ꯍꯥꯒꯤꯁ ꯊꯝ ꯊꯥꯁꯤꯕꯣ꯫ ꯁꯦꯠꯂꯨꯒꯤꯅꯨ, ꯉꯥꯡꯉꯦ꯫ ꯉꯥꯡꯕꯁꯤꯗꯤ ꯃꯥꯒꯤ ꯃꯀꯨꯞ ꯊꯣꯛꯄꯁꯤꯅ ꯉꯥꯡꯉꯤꯃꯦ꯫ ꯅꯪꯗꯤ ꯀꯩ ꯆꯥꯔꯒꯦ? ꯀꯔꯤ ꯆꯥꯗꯣꯏꯒꯦ? ꯂꯧꯔꯒ ꯆꯥꯐꯝ ꯂꯩꯇ꯭ꯔꯣ? ꯍꯥꯏ, ꯑꯣꯔꯗꯔ ꯇꯧꯔ ꯂꯣꯏꯔꯦꯗꯅ ꯑꯗꯨꯕꯨ꯫ ꯍꯥꯏꯈꯤꯗꯣꯏꯅꯤꯅ ꯃꯣꯏꯗ꯫ ꯕꯦꯁꯟꯒꯤꯗꯅꯦ꯫ ꯑꯗꯨꯒꯤꯗꯨ ꯑꯩꯈꯣꯏ ꯃꯣꯅꯨꯅ ꯆꯥꯕ ꯆꯥꯕ ꯄꯣꯠ ꯆꯩ ꯌꯥꯎꯕꯅꯤ꯫ ꯉꯁꯥꯏꯁꯨ ꯑꯩ ꯀꯌꯥꯝ ꯄꯤꯖꯅꯤꯡꯉꯤ꯫ ꯀꯥꯏ ꯆꯥꯕ? ꯑꯩ ꯆꯥꯕꯕꯨ ꯆꯥꯅꯤꯡꯗꯦ, ꯍꯤꯞꯄꯒ ꯂꯩꯔꯒ ꯃꯊꯤ ꯃꯌꯨꯡ ꯐꯥꯏꯕꯕꯨ ꯐꯃꯨꯡꯗ ꯐꯥꯏꯕ ꯀꯅꯥ ꯉꯝꯗꯣꯏꯅꯣ? ꯑꯗꯨꯒ ꯆꯥꯁꯜꯂꯒ ꯀꯩꯗꯧꯗꯣꯔꯤꯕ? ꯑꯩ ꯀꯔꯤꯝ ꯆꯥꯗꯦ꯫ ꯈꯅꯥꯎ ꯀꯪ ꯂꯩ꯫ ꯑꯩꯒꯤ ꯆꯥꯅꯕ ꯄꯤꯔꯛꯏꯅꯦꯕ꯫ ꯆꯥꯗ꯭ꯔꯗꯤ ꯀꯃꯥꯏꯅ ꯇꯧꯗꯣꯔꯤ? ꯅꯪ ꯗꯣꯛꯇꯔꯒ ꯇꯥꯟꯅꯗ꯭ꯔꯣ? ꯀꯌꯥꯝ ꯀꯨꯏꯅ ꯂꯩꯗꯣꯏꯅꯣ ꯈꯣꯠꯇꯣꯏꯅꯣ ꯀꯥꯏꯅ? ꯅꯪ ꯀꯩꯅꯣ ꯁꯣꯅꯣꯒ꯭ꯔꯥꯐꯤ ꯇꯧꯕ ꯆꯠꯀꯦ? ꯑꯗꯨꯏ ꯃꯃꯥꯡꯗꯗꯤ? ꯑꯗꯨꯒꯤ ꯃꯃꯥꯡꯗ ꯑꯩ ꯇꯨꯝꯕꯗ ꯉꯥꯏꯔꯤ ꯍꯧꯒꯠꯄꯗ꯫ ꯅꯪꯒꯤꯁꯨ ꯀꯩꯅꯣꯝ ꯂꯧꯔꯣ ꯆꯥꯅꯕ꯫ ꯑꯣꯛꯁꯤꯖꯦꯟꯒ ꯂꯧꯊꯣꯛꯈ꯭ꯔꯁꯤ꯫ ꯌꯥꯝ ꯋꯥꯏꯗ꯫ ꯁꯤ ꯉꯥꯏꯍꯥꯛ ꯂꯩꯖꯔꯁꯅꯨ꯫ ꯁꯦ, ꯄꯥꯏꯌꯨꯁꯦ, ꯑꯩ ꯗꯣꯛꯇꯔ ꯃꯅꯥꯛ ꯁꯤ ꯗꯍꯤ꯫ ꯗꯍꯤ, ꯁꯤꯅ ꯀꯩꯅꯣ? ꯈꯪꯗꯦ꯫ ꯁꯤ ꯆꯧꯕ꯭ꯔꯤꯁꯦ ꯑꯉꯥꯡꯗ ꯄꯤꯖꯕ ꯌꯥꯏ꯫ ꯏꯆꯥ ꯅꯨꯄꯤꯒꯤ ꯊꯝꯕꯤꯗꯣꯏꯅꯦ꯫ ꯁꯨꯞ꯫ ꯁꯨꯝꯕꯩ ꯆꯥꯛ ꯌꯦꯟꯁꯥꯡꯁꯤ ꯀꯅꯥ ꯆꯥꯗꯣꯏꯅꯣ ꯌꯦꯡꯉꯣ꯫ ꯃꯃꯥ ꯂꯥꯛꯑꯦꯅꯦ ꯃꯆꯥ꯫ ꯅꯣꯅꯣ, ꯇꯨꯝꯃꯒ ꯂꯩꯕ꯭ꯔꯣ ꯅꯪ? ꯃꯃꯥ ꯂꯥꯛꯑꯦꯅꯦ꯫ ꯃꯃꯥꯒꯤ ꯃꯃꯥꯗꯣ ꯂꯥꯛꯑꯦꯅꯦ ꯃꯆꯥꯗꯣ꯫ ꯉꯁꯥꯏ ꯑꯍꯤꯡ ꯇꯨꯝꯕ ꯇꯨꯝꯗ꯭ꯔꯣ? ꯑꯍꯤꯡ ꯄꯨꯡ 8ꯗ ꯇꯨꯝꯃꯤ, ꯅꯣꯡꯉꯥꯜꯂꯒ꯫ ꯁꯤꯁꯤꯔꯥ? ꯑꯗꯨ ꯊꯛꯎꯁꯤ ꯁꯦ꯫ ꯃꯃꯥ ꯊꯛꯀꯦꯁꯦ꯫ ꯃꯃꯥ ꯂꯥꯛꯏꯁꯤ ꯅꯪ ꯈꯪꯗ꯭ꯔꯣ? ꯃꯃꯥ ꯑꯩ ꯑꯅꯥꯕ ꯐꯔꯤꯁꯤ ꯅꯪ ꯈꯪꯗ꯭ꯔꯣ, ꯅꯣꯅꯣ? ꯀꯣ? ꯃꯃꯥꯗꯣ ꯑꯩ ꯑꯅꯥꯕ ꯐꯔꯦ꯫ ꯄꯄꯥꯗꯣ ꯃꯇꯨ ꯊꯤꯕ ꯌꯥꯔꯔꯣꯏꯌꯦ, ꯑꯅꯧꯕ꯫ ꯁꯦ꯫ ꯃꯕꯨꯛ ꯂꯥꯝ, ꯃꯕꯨꯛꯁꯦ ꯕꯔ ꯕꯔ ꯇꯠꯇꯅ ꯂꯩꯔꯝꯃꯦ ꯏꯆꯥꯁꯦ꯫ ꯅꯨꯡꯉꯥꯏꯇꯦ ꯌꯥꯝꯅ, ꯃꯀꯨꯞꯁꯨ ꯊꯣꯛꯄꯅꯤꯅ꯫ ꯃꯥ ꯇꯨꯝꯕꯕꯨ ꯌꯥꯗꯦ, ꯑꯍꯤꯡ ꯑꯝꯇ ꯇꯨꯝꯗꯦ꯫ ꯉꯥꯏꯍꯥꯛ ꯂꯩꯇꯅ ꯑꯩꯅ ꯅꯔꯁꯇ ꯐꯣꯟ ꯇꯧꯒꯦ ꯍꯥꯏꯕ, ꯃꯣꯏꯅ ꯑꯝꯇꯁꯨ ꯐꯣꯟ ꯇꯧꯍꯟꯗꯦ, ꯌꯥꯗꯦꯗ ꯍꯥꯏ꯫ ꯈꯤꯇꯪ ꯋꯥꯈꯜꯁꯦ ꯅꯨꯡꯉꯥꯏꯔꯦ ꯏꯆꯥꯁꯦ ꯎꯕꯁꯤꯗ꯫ ꯀꯩ ꯃꯥꯜꯂꯤ ꯑꯩꯒꯤ ꯐꯤꯕꯝꯁꯦ? ꯌꯧꯁꯟꯈ꯭ꯔꯦ ꯁꯛꯁꯦ ꯌꯦꯡꯉꯨꯅꯦ꯫ ꯑꯍꯤꯡ ꯆꯨꯞꯄ ꯑꯝꯇ ꯇꯨꯝꯗꯕꯤꯅꯦ ꯑꯩꯅ ꯇꯧꯔꯤꯁꯦ꯫ ꯆꯥꯅꯕ ꯄꯤꯔꯤꯗꯣ ꯈꯪꯕ, ꯑꯩꯈꯣꯏ ꯃꯆꯥꯅ ꯆꯥꯕ ꯆꯥꯕ ꯌꯥꯝ ꯆꯥꯎꯔꯦꯕꯀꯣ꯫ ꯉꯔꯥꯡꯁꯦ ꯀꯔꯤꯝ ꯆꯥꯔꯛꯇꯕꯤꯗ ꯂꯥꯛꯏꯅꯦꯕ, ꯑꯌꯨꯛꯇ ꯆꯥꯛ ꯆꯥꯈꯤꯕꯗꯣ꯫ ꯑꯗꯨꯅ ꯂꯥꯛꯄ ꯃꯇꯝꯗ ꯄꯨꯡ 10 ꯍꯦꯜꯂꯦ ꯑꯦꯗꯃꯤꯠ ꯇꯧꯕꯗ꯫ ꯑꯗꯣ ꯑꯉꯥꯡꯁꯤꯁꯨ ꯀꯔꯤꯝ ꯄꯤꯖꯔꯛꯇ꯭ꯔꯦꯕ꯫ ꯑꯗꯨꯅ ꯃꯕꯨꯛꯁꯦ ꯂꯥꯝꯃꯝꯃꯅꯤ ꯈꯟꯕꯗ ꯑꯩꯁꯦ ꯂꯣꯏꯔꯦ꯫ ꯃꯥꯅ ꯆꯥꯕ ꯆꯥꯕ ꯁꯨꯞ ꯅꯨꯡꯁꯦ ꯃꯥꯏ ꯊꯝꯕꯤꯗꯣꯏꯅꯦ꯫ ꯃꯉꯣꯟꯗ ꯄꯤꯖꯗꯣꯏꯅꯤ ꯁꯦ꯫ ꯑꯩ ꯐꯣꯟꯁꯦ ꯅꯪꯅ ꯃꯦꯠꯂꯝꯕ꯭ꯔꯣ ꯐꯤꯡꯒꯔ ꯄ꯭ꯔꯤꯟꯠꯗꯣ? ꯀꯅꯥꯅ ꯃꯦꯠꯂꯝꯃꯤꯅꯣ ꯈꯪꯗꯦꯅꯦ꯫ ꯑꯩ ꯉꯁꯥꯏ ꯍꯥꯡꯗꯣꯛꯄꯅꯦ꯫ ꯅꯅꯥꯎꯄꯤꯅ ꯀꯣꯜ ꯇꯧꯔꯛꯄ꯫ ꯅꯪ ꯋꯥꯔꯤ ꯁꯥꯟꯅꯗ꯭ꯔꯣ ꯅꯪꯅ? ꯊꯩ ꯁꯣꯏꯔꯕ ꯑꯉꯥꯡꯁꯦ ꯃꯕꯨꯛ ꯂꯥꯝꯃꯝꯕꯅ ꯂꯣꯏꯔꯦ꯫ ꯑꯩ ꯏꯁꯤꯡ ꯅꯪ ꯊꯛꯀꯦꯅꯦ꯫ ꯇꯥꯕ꯭ꯔꯣ? ꯁꯥꯕ꯭ꯔꯣ ꯍꯥꯏꯕꯣ? ꯁꯤ ꯈꯤꯇꯪ ꯊꯛꯀꯦ, ꯑꯥꯗ ꯂꯩꯁꯦ꯫ ꯂꯨꯄꯥ ꯀꯌꯥ ꯂꯧꯍꯧꯔꯤꯕꯁꯦ? 150꯫ 150 ꯍꯥꯏꯔꯣ? ꯐ꯭ꯔꯥꯏ ꯔꯥꯏꯁ ꯈꯤꯇꯪꯇꯅꯤꯅꯦ꯫ ꯆꯧꯃꯤꯟꯅꯦ꯫ अब पेन हो रहा है? ठीक है। ꯃꯔꯨ ꯅꯠꯇꯅ ꯑꯀꯪꯕ ꯆꯥꯒꯗ꯭ꯔꯥ ꯃꯆꯥ? ꯃꯃꯥ ꯑꯃꯨꯛ ꯁꯤ ꯆꯥꯔꯒꯦ꯫ ꯀꯩꯅꯣ ꯃꯆꯥ? ꯁꯤ ꯂꯥꯎ꯫ ꯅꯥꯅꯥ, ꯅꯣ, ꯅꯣ꯫ ꯅꯣ, ꯅꯣ꯫ ꯅꯥꯅꯥ꯫ ꯑꯗꯨ ꯇꯧꯅꯨ ꯃꯆꯥ꯫ ꯃꯃꯥ ꯋꯥ ꯍꯥꯏꯒꯦ ꯇꯥꯎ꯫ ꯀꯔꯤꯒꯤꯅꯣ ꯂꯦꯡꯉꯤꯗꯣ ꯃꯃꯥ? ꯄꯣꯠ ꯐꯥꯏꯔꯕꯣ? ꯀꯩꯅꯣ ꯇꯧꯕꯁꯦ꯫ ꯀꯨꯀꯨ ꯊꯛꯀꯦꯔꯣ? ꯀꯨꯀꯨ ꯊꯛꯀꯦꯔꯣ? ꯃꯃꯥ ꯊꯛꯑꯝꯕꯩꯅꯤ꯫ ꯄꯄꯥ ꯑꯥꯗ ꯃꯈꯥꯗ ꯀꯨꯝꯊꯈꯤꯗꯣ ꯈꯪꯍꯧꯗ꯭ꯔꯕꯣ ꯅꯪ? ꯍꯥ? ꯁꯦ꯫ ꯃꯥ ꯊꯛꯅꯤꯡꯉꯤꯕ꯫ ꯃꯃꯥ ꯐꯔꯦ ꯃꯆꯥ ꯀꯣ꯫ ꯍꯌꯦꯡꯗꯤ ꯃꯃꯥꯒ ꯃꯆꯥꯒ ꯅꯨꯡꯇꯤꯒꯤ ꯇꯨꯃꯤꯟꯅꯗꯣꯏꯅꯤ ꯀꯣ꯫ ꯁꯤ ꯏꯟꯊꯣꯛꯈ꯭ꯔꯁꯤ ꯃꯆꯥ꯫ ꯇꯨꯅꯤ ꯀꯤꯖꯩꯁꯦ ꯅꯪꯅ ꯏꯜꯂꯗꯤꯀꯣ꯫ ꯁꯤ ꯂꯥꯝꯃ ꯊꯝꯗꯣꯛꯈ꯭ꯔꯁꯤꯀꯣ꯫ ꯀꯣ꯫ ꯂꯥ, ꯃꯃꯥꯒ ꯂꯥ, ꯁꯤꯒ ꯂꯩꯁꯤ ꯂꯥ꯫ ꯄꯄꯥ ꯑꯥ ꯆꯠꯈꯤ꯫ ꯃꯉꯥꯜ ꯂꯩꯕꯤꯁꯦ ꯅꯨꯡꯉꯥꯏꯇꯦꯕ꯫ ꯃꯁꯥꯗꯤ ꯀꯔꯤꯝ ꯇꯧꯗ꯭ꯔꯦ, ꯃꯥ ꯍꯥꯏꯕ ꯃꯀꯨꯞ ꯐꯨꯗꯣꯛꯄꯁꯤꯅꯀꯣ꯫ ꯃꯃꯥ ꯄꯝꯕ ꯌꯥꯗꯦ ꯃꯆꯥ꯫ ꯃꯃꯥ ꯋꯥꯏꯌꯦ, ꯄꯝꯕ ꯌꯥꯗꯦ꯫ ꯍꯧꯖꯤꯛꯅꯦ ꯑꯩꯁꯦ ꯐꯦꯁ ꯋꯥꯁꯅ ꯃꯃꯥꯏ ꯇꯥꯔꯨꯔꯦꯕꯀꯣ꯫ ꯅꯨꯡꯉꯥꯏꯇꯦ ꯃꯥꯏ ꯇꯥꯗꯕꯁꯦ꯫ ꯀꯔꯤꯝꯁꯨ ꯄꯨꯔ ꯂꯥꯛꯇꯕꯅꯤꯅ꯫ ꯑꯗꯨꯒ ꯃꯉꯥꯜ ꯂꯩꯕꯤꯁꯤ, ꯃꯉꯥꯜ ꯂꯩꯕꯤ ꯁꯣꯏꯗꯕꯤ ꯁꯪꯒꯣꯝ, ꯑꯗꯩꯗꯤ ꯀꯔꯤ ꯀꯩꯅꯣ ꯏꯁꯤꯡ ꯕꯣꯇꯜ ꯌꯥꯎꯔꯛꯄ ꯌꯥꯝ ꯐꯔꯕꯅꯤ꯫ ꯈꯪꯄꯣꯠꯇꯦ ꯍꯥꯏꯕ ꯑꯦꯗꯃꯤꯠ ꯇꯧꯅꯤ ꯍꯥꯏꯅ꯫ ꯃꯤꯠꯁꯦ ꯅꯥꯀꯟ ꯑꯃꯁꯦ ꯀꯩꯅꯣꯝ ꯇꯧꯋꯤ꯫ ꯑꯗꯨꯒ ꯃꯌꯥꯝ ꯃꯄꯥꯗꯣ ꯃꯈꯥꯗ ꯀꯨꯝꯊꯈꯤ, ꯀꯩ ꯀꯩꯅꯣ ꯀꯥꯎꯟꯇꯔꯗ ꯌꯦꯡꯉꯨꯅꯦ ꯍꯥꯏꯅ꯫ ꯑꯩꯁꯦ ꯑꯣꯛꯁꯤꯖꯦꯟ ꯍꯥꯟꯕꯁꯨ ꯌꯥꯔꯕꯅꯦ, ꯃꯣꯏ ꯑꯗꯨꯝ ꯍꯥꯜꯂꯒ ꯊꯝꯃꯣ ꯍꯥꯏꯌꯦ꯫ ꯌꯥꯝ ꯐꯖꯅ ꯃꯣꯏ ꯁꯥꯔꯚꯤꯁ ꯌꯥꯝ ꯐꯩꯌꯦꯕ ꯁꯤ ꯍꯣꯁꯄꯤꯇꯥꯜꯁꯤꯒꯤ꯫ ꯈꯨꯐ ꯑꯃꯅꯤ ꯃꯌꯥꯝ꯫ ꯑꯗꯨꯅ ꯄꯥꯟꯁꯤꯜꯂ ꯊꯝꯃꯣ ꯍꯥꯏꯌꯦ꯫ ꯉꯥꯡꯒꯅꯤꯀꯣ ꯄꯥꯟꯗ꯭ꯔꯗꯤ꯫ ꯑꯩ ꯄꯥꯟꯁꯤꯟꯈꯤꯒꯦ꯫ ꯑꯗꯣ ꯃꯉꯥꯜ ꯂꯩꯕꯤꯒ ꯂꯦꯡꯕꯅꯤꯅꯅꯦ, ꯂꯦꯡꯕꯅꯤꯅ ꯀꯩ ꯍꯥꯏꯅꯤ ꯍꯥꯏꯕꯗ, ꯃꯥꯁꯦ ꯀꯨꯝꯊꯗꯦ ꯈꯣꯠꯇꯦ ꯌꯥꯝ ꯇꯧꯔꯦ ꯍꯥꯏꯕ꯫ ꯅꯅꯨꯁꯦ ꯎꯔꯗꯤ ꯁꯤꯃꯨꯛ ꯇꯧꯒꯦ ꯍꯥꯏꯔꯛꯑꯅꯤꯗꯣ꯫ ꯅꯥꯟꯅ ꯁꯦ ꯌꯦꯡꯉꯨ ꯇꯨ꯫ ꯁꯦ ꯌꯦꯡꯉꯨ ꯇꯨ꯫ ꯅꯨꯡꯉꯥꯏꯇꯦ ꯏꯆꯥꯅꯨꯄꯤꯁꯦ ꯃꯃꯥꯏꯁꯦ ꯌꯦꯡꯉꯨ꯫ ꯑꯩꯈꯣꯏꯗꯤ ꯃꯁꯛ ꯐꯖꯕꯅꯤꯅ ꯍꯌꯦꯡ ꯆꯥꯎꯔ ꯑꯗꯨꯝ ꯐꯖꯗꯣꯏꯅꯤꯗ ꯀꯣ꯫ ꯃꯁꯝꯁꯨ ꯃꯌꯥꯝ ꯊꯥꯔꯒ꯫ ꯑꯗꯣ ꯃꯌꯥꯝ ꯃꯥꯁꯦꯀꯣ ꯃꯀꯨꯞ ꯊꯣꯛꯄꯩ ꯗꯥꯛꯅꯀꯣ ꯑꯉꯥꯡꯁꯤꯒꯤ ꯃꯁꯥꯁꯦ ꯀꯔꯤꯝ ꯇꯧꯗ꯭ꯔꯦ, ꯃꯥꯗꯣ ꯃꯀꯨꯞ ꯊꯣꯛꯄꯩ ꯗꯥꯛꯇꯣ꯫ ꯑꯩꯒꯤ ꯕꯦꯜꯁꯤꯒ ꯑꯃꯨꯛ ꯄꯥꯏꯕꯅ ꯍꯦꯟ ꯍꯧꯒꯠꯈꯤꯁꯤ ꯌꯦꯡꯉꯨ꯫ ꯁꯨꯃꯥꯏꯅ ꯍꯣꯁꯄꯤꯇꯥꯜꯒꯤ ꯆꯀꯔ, ꯍꯥꯏꯗꯤ ꯍꯣꯁꯄꯤꯇꯥꯜꯗ ꯁꯨꯃꯥꯏꯅ ꯂꯥꯛꯄ ꯈꯣꯠꯄ ꯇꯧꯕꯁꯦ ꯑꯉꯥꯡ ꯄꯣꯛꯄꯒꯤ ꯃꯇꯥꯡ ꯅꯤꯡꯁꯤꯡꯉꯦ ꯍꯥꯏꯕ꯫ ꯌꯥꯝ ꯁꯥꯟꯅꯔꯤꯁꯦ꯫ ꯃꯃꯥꯏꯁꯤ ꯅꯪ ꯄꯥꯏꯅꯤꯡꯕ꯭ꯔꯣ ꯃꯆꯥ? ꯑꯩ ꯇꯦꯁ ꯇꯧꯋꯦꯕ, MRI ꯇꯦꯁꯀ ꯇꯧꯈ꯭ꯔꯦ, ꯏꯀꯣ ꯇꯦꯁꯁꯨ ꯇꯧꯏ, ꯑꯗꯨꯒꯤ ꯔꯤꯄꯣꯔꯠ ꯂꯥꯛꯇ꯭ꯔꯤ꯫ ꯉꯔꯥꯡ ꯅꯨꯡꯗꯥꯡꯁꯨ ꯇꯦꯁ ꯃꯌꯥꯝ ꯇꯧꯏ꯫ ꯑꯗꯨꯗꯒꯤ ꯑꯩꯒꯁꯦ ꯈꯣꯡꯒ ꯆꯠꯍꯟꯗꯦꯕ, ꯉꯝꯃꯦꯕ ꯆꯠꯄꯕꯨꯗꯤꯀꯣ꯫ ꯑꯗꯨꯑꯣꯏꯁꯨ ꯃꯣꯏꯅ ꯑꯗꯨꯝ ꯋꯤꯜ ꯆꯤꯌꯔꯗ ꯑꯗꯨꯝ ꯏꯜꯂ ꯏꯜꯂ ꯄꯨꯖꯝꯃꯦꯕ꯫ ꯑꯩ ꯉꯥꯛꯇꯪ ꯄꯣꯊꯥꯈꯤꯒꯦ, ꯋꯥꯏ ꯏꯁꯥꯁꯦ꯫ ꯑꯩꯈꯣꯏꯅ ꯈꯜꯂꯤꯗꯣ ꯅꯠꯇ꯭ꯔꯣ? ꯗꯣꯛꯇꯔ ꯂꯥꯛꯑꯝꯗ꯭ꯔꯤꯕꯣ? ꯂꯥꯛꯇ꯭ꯔꯤ, ꯅꯪ ꯊꯣꯛꯈ꯭ꯔꯦꯅ ꯃꯥꯅ ꯂꯩ ꯌꯥꯗꯦ꯫ ꯍꯥ? ꯅꯪ ꯊꯣꯛꯈ꯭ꯔꯦꯅ꯫ ꯃꯥꯁꯨ ꯄꯨꯕꯤꯌꯨ꯫